ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯏꯃꯦꯖ ꯇꯤꯚꯤꯅ ꯇꯔꯥꯝꯅ ꯑꯣꯛꯆꯕꯒ ꯂꯣꯏꯅꯅ ꯕ꯭ꯔꯖꯦꯁ ꯀꯨꯃꯥꯔꯅ ꯈꯨꯔꯨꯝꯖꯔꯤ꯫ ꯉꯁꯤꯒꯤ ꯃꯔꯨꯑꯣꯏꯕ ꯄꯥꯎꯗ, ꯆꯤꯐ ꯃꯤꯅꯤꯁꯇꯔ ꯑꯦꯟ ꯕꯤꯔꯦꯟꯅ ꯉꯁꯤ Directorate of Information and Public Relationsꯀꯤ ꯏꯪ 2022ꯒꯤ ꯀꯦꯂꯦꯟꯗꯔ ꯑꯃꯁꯨꯡ ꯗꯥꯏꯔꯤ ꯐꯣꯡꯈ꯭ꯔꯦ꯫ 165ꯁꯨꯕ ꯕꯤꯔ ꯇꯤꯀꯦꯟꯗ꯭ꯔꯖꯤꯠꯀꯤ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯃꯩꯇꯩꯕꯨ ꯁꯦꯗꯨꯜ ꯇ꯭ꯔꯥꯏꯕ ꯂꯤꯁꯇ ꯆꯜꯍꯜꯂꯨ ꯍꯥꯏꯕꯒꯤ ꯈꯣꯡꯖꯪꯁꯤꯡ ꯆꯪꯁꯤꯟꯅꯔꯤ꯫ ꯂꯣꯏꯅꯅ Fifth Cash Prize 9-a-side State Village Open Football Tournament 2021-2022 ꯉꯁꯤꯗꯒꯤ ꯍꯧꯗꯣꯛꯈ꯭ꯔꯦ꯫ ꯃꯄꯨꯡ ꯑꯣꯏꯕ ꯄꯥꯎ ꯂꯧꯕꯤꯔꯁꯤ꯫ ꯃꯅꯤꯄꯨꯔꯗꯒꯤ ꯑꯐꯁꯄꯥ ꯂꯧꯊꯣꯛꯅꯅꯕ ꯁꯔꯀꯥꯔꯅ ꯁꯦꯟꯇꯔꯗ ꯇꯛꯅꯔꯤ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯆꯤꯐ ꯃꯤꯅꯤꯁꯇꯔ ꯁꯦꯀ꯭ꯔꯦꯇꯔꯤꯌꯦꯠ ꯀꯝꯄ꯭ꯂꯦꯛꯁꯇ ꯄꯥꯡꯊꯣꯛꯄ Directorate of Information and Public Relations, DIPRꯒꯤ 2022ꯒꯤ ꯀꯦꯂꯦꯟꯗꯔ ꯑꯃꯗꯤ ꯗꯥꯏꯔꯤ ꯐꯣꯡꯕꯒꯤ ꯊꯧꯔꯝꯗ ꯄꯥꯎꯃꯤꯁꯤꯡꯅ ꯍꯪꯕ ꯋꯥꯍꯪꯗ ꯃꯍꯥꯛꯅ ꯍꯥꯏ, ꯁꯔꯀꯥꯔ ꯑꯁꯤꯅ ꯃꯅꯤꯄꯨꯔꯗꯒꯤ ꯑꯐꯁꯄꯥ ꯑꯃꯨꯛ ꯍꯟꯅ ꯊꯝꯂꯛꯇꯅꯕꯒꯤ ꯃꯑꯣꯡꯗ ꯁꯦꯟꯇꯔꯗ ꯇꯛꯅꯕ ꯂꯦꯞꯇ꯭ꯔꯤ꯫ ꯃꯈꯥ ꯇꯥꯅ ꯍꯪꯕ ꯋꯥꯍꯪꯗ ꯑꯦꯟ ꯕꯤꯔꯦꯟꯅ ꯍꯥꯏ, ꯍꯧꯖꯤꯛ ꯁꯦꯗꯨꯜ ꯇ꯭ꯔꯥꯏꯕ ꯗꯤꯃꯥꯟꯒꯤ ꯃꯇꯥꯡꯗ ꯁꯔꯀꯥꯔꯅ ꯀꯨꯞꯅ ꯅꯩꯅꯔꯤ, ꯃꯁꯤꯒꯤ ꯑꯥꯎꯠꯀꯝ ꯑꯃ ꯑꯊꯨꯕꯗ ꯂꯥꯛꯂꯕ ꯌꯥꯏ꯫ ꯍꯥꯏꯔꯤꯕ ꯗꯤꯃꯥꯟ ꯑꯁꯤ ꯁꯔꯀꯥꯔꯅ ꯌꯥꯗꯦ ꯍꯥꯏꯕ ꯅꯠꯇꯦ꯫ ꯏꯁꯨ ꯑꯁꯤ ꯂꯝꯗꯝ ꯑꯁꯤꯗ ꯂꯩꯃꯤꯟꯅꯔꯤꯕ ꯀꯥꯡꯂꯨꯞ ꯀꯌꯥꯗ ꯁꯣꯛꯄ ꯁꯣꯛꯇꯕ ꯍꯥꯏꯕ ꯋꯥꯐꯝ ꯀꯌꯥ ꯑꯃ ꯂꯩꯕꯅ ꯁꯔꯀꯥꯔꯅ ꯃꯇꯝ ꯂꯧꯕꯅꯤ꯫ ꯁꯨꯡꯁꯣꯏ ꯁꯣꯏꯗꯅ ꯃꯁꯤꯒꯤ ꯏꯁꯨ ꯑꯁꯤꯒꯤ ꯋꯥꯔꯣꯏꯁꯤꯟ ꯂꯥꯛꯀꯅꯤ꯫ ꯃꯁꯤꯗ ꯃꯤꯌꯥꯝꯅ ꯕꯟꯅꯆꯤꯡꯕ ꯇꯧꯕꯁꯤ ꯇꯧꯕꯤꯒꯅꯨ ꯍꯥꯏꯅ ꯑꯄꯤꯜꯁꯨ ꯇꯧꯈꯤ꯫ ꯉꯁꯤꯒꯤ ꯊꯧꯔꯝ ꯑꯗꯨꯒ ꯃꯔꯤ ꯂꯩꯅꯅ ꯃꯍꯥꯛꯅ ꯍꯥꯏ, ꯃꯃꯥꯡ ꯃꯃꯥꯡ ꯀꯌꯥꯗꯗꯤ ꯑꯁꯤꯒꯨꯝꯕ ꯂꯥꯛꯀꯗꯧꯔꯤꯕ ꯆꯍꯤꯒꯤ ꯀꯦꯂꯦꯟꯗꯔ ꯑꯁꯤ ꯃꯇꯝ ꯆꯥꯅ ꯐꯣꯡꯕ ꯉꯝꯂꯝꯗꯕꯗꯨ ꯍꯧꯖꯤꯛꯇꯤ ꯁꯔꯀꯥꯔ ꯑꯁꯤꯅ ꯃꯇꯝ ꯆꯥꯅ ꯄꯨꯊꯣꯛꯄ ꯉꯝꯂꯦ꯫ ꯃꯍꯥꯛꯅ ꯍꯥꯏ, ꯍꯧꯖꯤꯛ ꯃꯅꯤꯄꯨꯔꯗ ꯀꯣꯚꯤꯗ-19ꯒꯤ ꯚꯦꯔꯤꯌꯦꯟꯠ ꯑꯣꯃꯤꯀ꯭ꯔꯣꯟ ꯂꯥꯛꯂꯦ, ꯑꯗꯨꯕꯨ ꯂꯩꯔꯤꯕ SOPꯁꯤꯡ ꯉꯥꯛꯅ ꯃꯤꯌꯥꯝ ꯒ꯭ꯌꯥꯟ ꯇꯥꯃꯤꯟꯅꯁꯤ꯫ ꯁꯔꯀꯥꯔ ꯑꯁꯤꯅ ꯏꯂꯦꯛꯁꯟꯒꯤꯅꯤ ꯍꯥꯏꯔꯒꯁꯨ ꯆꯦꯛꯁꯤꯟꯅ ꯊꯕꯛ ꯇꯧꯅꯕ ꯀꯟꯅ ꯍꯣꯠꯅꯔꯤ꯫ ꯃꯤꯌꯥꯝꯅꯁꯨ ꯆꯦꯛꯁꯤꯟꯅ ꯂꯥꯏꯅꯥ ꯑꯁꯤꯗꯒꯤ ꯉꯥꯛꯊꯣꯛꯅꯕ ꯍꯣꯠꯅꯃꯤꯟꯅꯁꯤ ꯐꯣꯡꯗꯣꯛꯈꯤ꯫ ꯑꯩꯈꯣꯏꯁꯤ ꯏꯊꯅꯤꯛ ꯃꯌꯥꯝ ꯑꯃ ꯄꯨꯟꯅ ꯂꯩꯃꯤꯟꯅꯕꯅꯤꯅ ꯃꯗꯨꯒꯤ ꯋꯦ ꯑꯥꯎꯠ ꯑꯃ ꯁꯔꯀꯥꯔꯅ ꯁꯣꯏꯗꯅ ꯃꯇꯝ ꯆꯥꯅ ꯁꯤꯟꯒꯅꯤ ꯍꯥꯏꯅ ꯑꯗꯨꯝ ꯑꯥꯄꯤꯜ ꯇꯧꯅꯤꯡꯉꯤ꯫ ꯁꯁꯄꯦꯟꯁꯟ ꯑꯣꯐ ꯑꯣꯄꯔꯦꯁꯟꯗ ꯂꯩꯔꯤꯕ ꯃꯌꯥꯝ, ꯑꯗꯒꯤ ꯋꯥꯔꯤ ꯁꯥꯁꯤ ꯌꯥꯗꯕ ꯂꯩꯔꯤꯕ ꯃꯌꯥꯝ, ꯍꯥꯏꯔꯤꯕ ꯄꯨꯝꯅꯃꯛꯁꯤ ꯁꯦꯟꯇ꯭ꯔꯦꯜ ꯒꯣꯔꯃꯦꯟꯅ ꯂꯣꯏꯅ ꯌꯦꯡꯉꯝꯒꯅꯤ꯫ ꯑꯗꯨꯕꯨ ꯑꯣꯚꯔꯑꯣꯜꯗꯗꯤ ꯑꯩꯈꯣꯏꯒꯤ ꯂꯣ ꯑꯦꯟ ꯑꯣꯔꯗꯔꯁꯤ ꯂꯥꯁ 4.5 ꯏꯌꯥꯔ, 5 ꯏꯌꯥꯔꯁꯤꯗ ꯐꯔꯦ꯫ ꯑꯩꯈꯣꯏꯒꯤꯗꯤ ꯃꯁꯤ ꯌꯥꯔꯒꯗꯤ ꯑꯥꯔꯝ ꯐꯣꯔꯁꯦꯁ ꯁ꯭ꯄꯦꯁꯦꯜ ꯄꯥꯋꯔꯁꯤ ꯂꯧꯊꯣꯛꯄꯤꯔꯣ꯫ ꯃꯁꯤꯁꯦ ꯑꯩꯈꯣꯏꯅ ꯂꯧꯊꯣꯛꯑꯒ, ꯑꯩꯈꯣꯏ ꯂꯧꯊꯣꯛꯑꯒ ꯑꯃꯨꯛ ꯊꯝꯖꯤꯜꯂꯨꯗꯣꯏ ꯁꯔꯨꯛꯇꯤ ꯀꯥꯟꯅꯗꯦ꯫ ꯑꯗꯨꯅ ꯌꯥꯔꯒꯗꯤ ꯑꯗꯨꯒꯤ ꯔꯣꯝꯗ ꯑꯩꯈꯣꯏ ꯒꯣꯔꯃꯦꯟꯒꯤ ꯁꯥꯏꯠꯇꯒꯤ ꯇꯛꯅꯔꯤ꯫ ꯇꯛꯅꯗ꯭ꯔꯁꯨ ꯑꯩꯈꯣꯏ ꯐꯖꯅ ꯃꯔꯝ ꯆꯥꯅ ꯇꯛꯅꯕ, ꯃꯔꯝ ꯆꯥꯅ ꯍꯥꯏꯕ ꯑꯗꯨꯅꯤ ꯌꯥꯝ ꯀꯟꯅ ꯑꯩꯈꯣꯏ ꯍꯣꯠꯅꯔꯤ꯫ ꯁꯦꯅꯥꯄꯇꯤ ꯗꯤꯁꯇ꯭ꯔꯤꯛꯀꯤ ꯖꯝꯅꯤꯡ ꯚꯤꯂꯦꯖꯒꯤ ꯑꯦꯃ꯭ꯌꯨꯁꯃꯦꯟꯠ ꯄꯥꯔꯛꯇ ꯅꯧꯅ ꯁꯦꯝꯒꯠꯄ ꯑꯦꯁꯇ꯭ꯔꯣ ꯇꯔꯐ ꯐꯨꯠꯕꯣꯜ ꯒ꯭ꯔꯥꯎꯟ ꯉꯁꯤ ꯆꯤꯐ ꯃꯤꯅꯤꯁꯇꯔ ꯑꯦꯟ ꯕꯤꯔꯦꯟꯅ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯁꯪꯒꯥꯕꯒꯤ ꯊꯧꯔꯝꯗꯨꯗ PHED, Printing and Stationery Minister Losii Dikho, MLA Khurai AC L ꯁꯨꯁꯤꯟꯗ꯭ꯔꯣ ꯑꯃꯗꯤ ꯃꯔꯤ ꯂꯩꯅꯕ ꯑꯣꯐꯤꯁꯤꯌꯦꯜꯁꯤꯡꯁꯨ ꯁꯔꯨꯛ ꯌꯥꯈꯤ꯫ ꯃꯅꯤꯄꯨꯔꯗ ꯍꯧꯈꯤꯕ ꯄꯨꯡ 24ꯗ ꯃꯤꯑꯣꯏ 14 ꯅꯧꯅ ꯀꯣꯚꯤꯗ ꯄꯣꯖꯤꯇꯤꯚ ꯑꯣꯏꯕ ꯊꯦꯡꯅꯈ꯭ꯔꯦ, ꯑꯗꯨꯕꯨ ꯃꯤ ꯁꯤꯕꯒꯤ ꯄꯥꯎꯗꯤ ꯂꯩꯇꯦ꯫ ꯄꯨꯡꯐꯝ ꯑꯁꯤꯗ ꯑꯄꯨꯟꯕ ꯃꯤꯑꯣꯏ 1291 ꯀꯣꯚꯤꯗ ꯇꯦꯁ ꯇꯧꯈꯤ, ꯃꯗꯨꯗ ꯃꯤꯑꯣꯏ 14 ꯀꯣꯚꯤꯗ ꯄꯣꯖꯤꯇꯤꯚ ꯑꯣꯏꯈꯤꯕꯅ ꯉꯁꯤ ꯀꯣꯚꯤꯗ ꯄꯣꯖꯤꯇꯤꯚ ꯑꯣꯏꯕꯒꯤ ꯆꯥꯡ ꯆꯥꯗ 1.1 ꯌꯧꯈꯤ꯫ ꯀꯣꯚꯤꯗ ꯄꯦꯟꯗꯦꯃꯤꯛ ꯁꯟꯗꯣꯔꯛꯄꯗꯒꯤ ꯁ꯭ꯇꯦꯠ ꯑꯁꯤꯗ ꯑꯄꯨꯟꯕ ꯃꯤꯑꯣꯏ 1,25,761 ꯀꯣꯚꯤꯗ ꯄꯣꯖꯤꯇꯤꯚ ꯑꯣꯏꯈ꯭ꯔꯦ꯫ ꯃꯤꯑꯣꯏ 2002ꯅ ꯂꯩꯈꯤꯗ꯭ꯔꯦ꯫ ꯑꯦꯛꯇꯤꯚ ꯀꯦꯁꯇ ꯃꯤꯑꯣꯏ 185 ꯂꯩꯔꯤ꯫ ꯉꯁꯤ ꯃꯤꯑꯣꯏ ꯃꯥꯄꯟ ꯅꯥꯕ ꯐꯗꯨꯅ ꯗꯤꯁꯆꯥꯔꯖ ꯇꯧꯈꯤꯕꯗꯒꯤ ꯁ꯭ꯇꯦꯠ ꯑꯁꯤꯒꯤ ꯑꯄꯨꯟꯕ ꯀꯣꯚꯤꯗ ꯔꯤꯀꯚꯔ ꯇꯧꯈꯤꯕ ꯃꯤꯁꯤꯡ 1,23,574 ꯁꯨꯈꯤꯗꯨꯅ ꯃꯅꯤꯄꯨꯔꯒꯤ ꯀꯣꯚꯤꯗ ꯅꯥꯕ ꯐꯔꯛꯄꯒꯤ ꯆꯥꯡ ꯆꯥꯗ 98.26ꯇ ꯂꯩꯔꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯕꯤꯔ ꯇꯤꯀꯦꯟꯗ꯭ꯔꯖꯤꯠꯀꯤ 165ꯁꯨꯕ ꯃꯄꯣꯛ ꯀꯨꯝꯑꯣꯟ ꯊꯧꯔꯝ ꯏꯝꯐꯥꯜꯒꯤ ꯀꯣꯡꯒ꯭ꯔꯦꯁ ꯚꯕꯟꯗ ꯉꯁꯤ ꯄꯥꯡꯊꯣꯛꯈ꯭ꯔꯦ꯫ ꯀꯣꯡꯒ꯭ꯔꯦꯁꯀꯤ ꯀꯔꯃꯤ ꯀꯌꯥꯅ ꯕꯤꯔ ꯇꯤꯀꯦꯟꯗ꯭ꯔꯖꯤꯠꯀꯤ ꯃꯤꯇꯝꯗ ꯂꯩꯁꯨ ꯀꯠꯇꯨꯅ ꯄꯥꯡꯊꯣꯛꯈꯤꯕ ꯊꯧꯔꯝ ꯑꯗꯨꯗ ꯃꯅꯤꯄꯨꯔꯒꯤ CLP leader ꯑꯣ ꯏꯕꯣꯕꯤꯅ ꯍꯥꯏ, ꯃꯤꯈꯜ ꯃꯃꯥꯡꯗ ꯃꯁꯤꯒ ꯃꯔꯤ ꯂꯩꯅꯅ ꯍꯤꯡꯁꯥ ꯀꯌꯥ ꯊꯣꯛꯂꯤꯕꯁꯤ ꯇꯁꯦꯡꯅ ꯀꯟꯗꯦꯝ ꯇꯧꯏ꯫ ꯃꯤꯌꯥꯝꯅ ꯃꯁꯥ ꯃꯁꯥꯒꯤ ꯑꯄꯥꯝꯕꯗ ꯑꯀꯤ ꯇꯨꯖꯨꯡꯕ ꯂꯩꯇꯅ ꯅꯤꯡꯇꯝꯅ ꯃꯤꯈꯜꯗ ꯚꯣꯠ ꯊꯥꯗꯍꯟꯁꯤ꯫ ꯑꯣ ꯏꯕꯣꯕꯤꯅ ꯃꯈꯥ ꯇꯥꯈꯤꯕꯗ, ꯃꯅꯤꯄꯨꯔꯕꯨ ꯕ꯭ꯔꯤꯇꯤꯁꯅ ꯂꯣꯏꯂꯝ ꯑꯣꯏꯅ ꯂꯧꯁꯤꯟꯅꯅꯕ ꯍꯣꯠꯅꯔꯛꯄꯗ ꯌꯨꯕꯔꯥꯖ ꯕꯤꯔ ꯇꯤꯀꯦꯟꯗ꯭ꯔꯖꯤꯠꯀꯨꯝꯕ ꯊꯧꯅꯥ ꯐꯔꯕ ꯀꯌꯥꯅ ꯃꯃꯥ ꯂꯩꯕꯥꯛꯀꯤꯗꯃꯛ ꯍꯣꯠꯅꯈꯤꯕ ꯃꯌꯥꯝ ꯑꯩꯈꯣꯏꯅ ꯀꯥꯎꯒꯨꯝꯁꯤ ꯍꯥꯏꯈꯤ꯫ ꯚꯥꯔꯇꯤꯌ ꯖꯅꯇꯥ ꯄꯥꯔꯇꯤ, BJP, Manipur Pradesh schedule ꯀꯥꯁ ꯃꯣꯔꯆꯥꯒꯤ ꯁ꯭ꯇꯦꯠ ꯑꯦꯛꯖꯤꯀ꯭ꯌꯨꯇꯤꯚ ꯃꯤꯇꯤꯡ ꯑꯃ ꯉꯁꯤ ꯀꯛꯆꯤꯡ ACꯒꯤ ꯀꯛꯆꯤꯡ ꯆꯨꯃꯥꯛ ꯂꯩꯀꯥꯏꯗ ꯂꯩꯕ ꯖꯅꯔꯝ ꯍꯣꯜꯗ ꯄꯥꯡꯊꯣꯛꯈ꯭ꯔꯤ꯫ BJP SC ꯃꯣꯔꯆꯥꯒꯤ ꯅꯦꯁꯅꯦꯜ ꯄ꯭ꯔꯦꯁꯤꯗꯦꯟꯠ ꯂꯥꯜ ꯁꯤꯡ ꯑꯥꯔꯌꯅ ꯑꯊꯣꯏꯕ ꯃꯤꯊꯨꯡ ꯑꯣꯏꯅ ꯁꯔꯨꯛ ꯌꯥꯗꯨꯅ ꯄꯥꯡꯊꯣꯛꯈꯤꯕ ꯉꯁꯤꯒꯤ ꯁ꯭ꯇꯦꯠ ꯑꯦꯛꯖꯤꯀ꯭ꯌꯨꯇꯤꯚ ꯃꯤꯇꯤꯡ ꯑꯗꯨꯗ BJP Manipur Pradesh SC ꯃꯣꯔꯆꯥꯒꯤ ꯄ꯭ꯔꯦꯁꯤꯗꯦꯟꯠ NG ꯔꯘꯨꯃꯅꯤꯅ ꯊꯧꯔꯝ ꯃꯄꯨ, ꯂꯣꯏꯅꯅ ꯀꯛꯆꯤꯡ ACꯒꯤ MLA Mayanglambam Rameshwor, national secretary in-charge SC ꯃꯣꯔꯆꯥ, BJP Manipur Pradesh ꯅꯤꯂꯨꯄꯝ ꯗꯥꯁ ꯑꯃꯗꯤ ꯁ꯭ꯇꯦꯠ ꯁꯦꯀ꯭ꯔꯦꯇꯔꯤ ꯏꯟꯆꯥꯔꯖ SC ꯃꯣꯔꯆꯥ, BJP Manipur Pradesh S ꯄ꯭ꯔꯦꯃꯤꯇꯥꯅ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯑꯊꯣꯏꯕ ꯃꯤꯊꯨꯡꯒꯤ ꯋꯥꯔꯣꯜ ꯄꯤꯔꯗꯨꯅ BJP SC ꯃꯣꯔꯆꯥꯒꯤ ꯅꯦꯁꯅꯦꯜ ꯄ꯭ꯔꯦꯁꯤꯗꯦꯟꯠ ꯂꯥꯜ ꯁꯤꯡ ꯑꯥꯔꯌꯅ ꯃꯅꯤꯄꯨꯔꯗ ꯑꯃꯗꯤ ꯏꯟꯗꯤꯌꯥꯗ ꯀꯣꯡꯒ꯭ꯔꯦꯁ ꯂꯩꯉꯥꯛꯅ ꯇꯧꯔꯝꯕ ꯊꯕꯛ ꯊꯧꯔꯝꯁꯤꯡꯒ BJP ꯂꯩꯉꯥꯛ ꯂꯥꯛꯄꯗꯒꯤ ꯃꯅꯤꯄꯨꯔꯗ ꯑꯃꯗꯤ ꯏꯟꯗꯤꯌꯥꯗ ꯇꯧꯔꯛꯂꯤꯕ ꯊꯕꯛ ꯊꯧꯔꯝꯁꯤꯡꯒ ꯑꯅꯤꯒꯤ ꯈꯦꯠꯅꯕ ꯀꯌꯥ ꯄꯥꯎꯗꯝꯗꯨꯅ ꯅꯔꯦꯟꯗ꯭ꯔ ꯃꯣꯗꯤꯅ ꯂꯨꯆꯤꯡꯕ BJP ꯂꯩꯉꯥꯛꯅ ꯃꯤꯌꯥꯝꯒꯤꯗꯃꯛ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯃꯤꯌꯥꯝꯗ ꯅꯧꯍꯧꯅ ꯄꯥꯎꯗꯝꯂꯗꯨꯅ ꯍꯥꯏ, ꯃꯅꯤꯄꯨꯔꯗ ꯑꯃꯨꯛ ꯍꯟꯅ BJP ꯂꯩꯉꯥꯛ ꯂꯥꯛꯂꯕꯗꯤ SC ꯃꯍꯩꯔꯣꯏꯁꯤꯡꯅ ꯑꯣꯐꯤꯁꯇ ꯀꯣꯏꯆꯦꯟ ꯆꯦꯟꯗꯨꯅ SC certificate ꯇꯥꯟꯅꯕꯒꯤ ꯃꯊꯧ ꯇꯥꯍꯜꯂꯣꯏ꯫ BJPꯒꯤ ꯂꯩꯉꯥꯛ ꯂꯩꯕ ꯃꯐꯝꯗ ꯆꯥꯎꯈꯠꯄꯒꯤ ꯊꯥꯛ ꯋꯥꯡꯈꯠꯀꯅꯤ, ꯑꯗꯨꯒ BJPꯒꯤ ꯂꯩꯉꯥꯛ ꯂꯩꯇꯕ ꯃꯐꯝꯗ ꯆꯥꯎꯈꯠꯄ ꯊꯤꯟꯊꯒꯅꯤ꯫ ꯃꯔꯝ ꯑꯁꯤꯅ ꯂꯥꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ ꯃꯅꯤꯄꯨꯔꯗ BJPꯒꯤ ꯂꯩꯉꯥꯛ ꯑꯃꯨꯛ ꯍꯟꯅ ꯂꯩꯍꯟꯕꯒꯤ ꯃꯊꯧ ꯇꯥꯏ ꯍꯥꯏꯈꯤ꯫ ꯊꯧꯔꯝ ꯑꯗꯨꯗ MLA ꯔꯥꯃꯦꯁꯣꯔꯅ ꯃꯍꯥꯛꯀꯤ ꯋꯥꯔꯣꯜ ꯄꯤꯔꯗꯨꯅ ꯊꯧꯔꯝꯒꯤ ꯑꯊꯣꯏꯕ ꯃꯤꯊꯨꯡ ꯑꯣꯏꯅ ꯁꯔꯨꯛ ꯌꯥꯈꯤꯕ BJP SC ꯃꯣꯔꯆꯥꯒꯤ ꯅꯦꯁꯅꯦꯜ ꯄ꯭ꯔꯁꯤꯗꯦꯟꯠ ꯂꯥꯜ ꯁꯤꯡꯅ ꯑꯥꯔꯌꯥꯗ ꯃꯅꯤꯄꯨꯔꯗ ꯁꯦꯗꯨꯜ ꯀꯥꯁ ꯀꯃꯤꯁꯟ ꯂꯤꯡꯅꯕ ꯋꯥꯐꯝ ꯃꯍꯥꯛꯅ ꯍꯥꯏꯖꯕꯗ, ꯂꯥꯛꯀꯗꯧꯔꯤꯕ ꯃꯤꯈꯜ ꯑꯁꯤꯒꯤ ꯃꯦꯅꯤꯐꯦꯁꯇꯣꯗ ꯍꯥꯞꯄꯨ, ꯃꯅꯤꯄꯨꯔꯗ ꯑꯃꯨꯛ ꯍꯟꯅ BJP ꯂꯩꯉꯥꯛ ꯂꯥꯛꯂꯕꯗꯤ ꯁꯣꯏꯗꯅ ꯊꯕꯛꯇ ꯑꯣꯟꯊꯣꯛꯀꯅꯤ ꯍꯥꯏꯕꯒꯤ ꯊꯥꯖꯕ ꯄꯤꯔꯛꯂꯦ ꯍꯥꯏꯅ ꯃꯤꯌꯥꯝꯗ ꯄꯥꯎꯗꯝꯈꯤ꯫ ꯃꯊꯪ 2024 ꯏꯂꯦꯛꯁꯟꯒꯤ ꯃꯇꯨꯡꯗ BJPꯅ ꯄꯥꯏꯕ ꯁꯔꯀꯥꯔ ꯑꯃ ꯂꯥꯛꯀꯗꯕꯅꯤꯅ, ꯃꯅꯤꯄꯨꯔꯗꯁꯨ ꯁꯦꯗꯨꯜ ꯀꯥꯁ ꯀꯃꯤꯁꯟ ꯑꯁꯤ ꯍꯥꯡꯗꯣꯛꯄꯤꯌꯨ ꯍꯥꯏꯅ ꯑꯩꯅ ꯃꯉꯣꯟꯗ ꯍꯪꯒꯠꯆꯕ ꯃꯇꯝꯗ, ꯃꯍꯥꯛꯅ ꯍꯟꯗꯛ ꯏꯂꯦꯛꯁꯟꯒꯤ ꯃꯅꯤꯄꯨꯔꯒꯤ ꯃꯦꯅꯤꯐꯦꯁꯇꯣꯗ ꯍꯥꯞꯄꯣ, ꯑꯗꯨꯒ ꯁꯣꯏꯗꯅ ꯁꯣꯏꯗꯅ ꯃꯊꯪꯒꯤ ꯁꯔꯀꯥꯔ ꯂꯥꯛꯄꯗ ꯃꯅꯤꯄꯨꯔꯗ ꯁꯦꯗꯨꯜ ꯀꯥꯁ ꯀꯃꯤꯁꯟ ꯑꯃ ꯍꯥꯞꯀꯅꯤ ꯍꯥꯏꯅ ꯃꯍꯥꯛꯅ ꯍꯥꯏꯕꯤꯔꯛꯏ꯫ ꯕ꯭ꯂꯣꯛ ꯀꯣꯡꯒ꯭ꯔꯦꯁ ꯀꯃꯤꯇꯤ ꯀꯛꯆꯤꯡꯒꯤ ꯑꯣꯐꯤꯁꯇ ꯅꯧꯅ ꯁꯦꯝꯒꯠ ꯁꯥꯒꯠꯄ ꯗꯤꯁꯇ꯭ꯔꯤꯛ ꯀꯣꯡꯒ꯭ꯔꯦꯁ ꯀꯃꯤꯇꯤ ꯀꯛꯆꯤꯡ ꯗꯤꯁꯇ꯭ꯔꯤꯛ, ꯕ꯭ꯂꯣꯛ ꯀꯣꯡꯒ꯭ꯔꯦꯁ ꯀꯃꯤꯇꯤ ꯀꯛꯆꯤꯡ ꯑꯃꯁꯨꯡ ꯃꯍꯤꯂꯥ ꯀꯣꯡꯒ꯭ꯔꯦꯁ ꯀꯃꯤꯇꯤꯒꯤ ꯊꯧ ꯄꯨꯕꯁꯤꯡꯒꯤ ꯀꯥ ꯑꯍꯨꯝ ꯉꯁꯤ ꯁꯪꯒꯥꯈ꯭ꯔꯦ ꯑꯃꯁꯨꯡ INCꯒꯤ ꯃꯤꯔꯦꯞ ꯃꯥꯏ ꯄꯥꯛꯍꯟꯅꯅꯕ ꯀꯟꯅ ꯈꯟꯅ ꯅꯩꯅꯈ꯭ꯔꯦ꯫ ꯉꯁꯤ ꯀꯛꯆꯤꯡ ꯀꯩꯊꯦꯜꯗ ꯂꯩꯕ BCC ꯀꯛꯆꯤꯡꯒꯤ ꯑꯣꯐꯤꯁꯇ ꯄꯥꯡꯊꯣꯛꯈꯤꯕ ꯊꯧꯔꯝ ꯑꯗꯨꯗ E ꯃꯥꯂꯦꯝꯉꯥꯟꯕ, ꯄ꯭ꯔꯁꯤꯗꯦꯟꯠ, ꯗꯤꯁꯇ꯭ꯔꯤꯛ ꯀꯣꯡꯒ꯭ꯔꯦꯁ ꯀꯃꯤꯇꯤ ꯀꯛꯆꯤꯡ, KSS ꯏꯕꯣꯍꯜ, ꯄ꯭ꯔꯁꯤꯗꯦꯟꯠ, BCC ꯀꯛꯆꯤꯡ, ꯌꯦꯡꯈꯣꯝ ꯅꯤꯜꯆꯟꯗ꯭ꯔ, ꯀꯛꯆꯤꯡ ꯑꯦꯁꯦꯝꯕ꯭ꯂꯤ ꯀꯣꯟꯁꯇꯤꯇ꯭ꯌꯨꯑꯦꯟꯁꯤꯗ INCꯒꯤ ꯃꯤꯔꯦꯞ ꯑꯣꯏꯅꯕ ꯊꯧꯔꯥꯡꯂꯤꯕ ꯏꯟꯇꯦꯟꯗꯤꯡ ꯀꯦꯟꯗꯤꯗꯦꯠ M ꯏꯅꯥꯈꯨꯟꯕꯤ, ꯍꯥꯟꯅ ꯀꯛꯆꯤꯡ ꯃ꯭ꯌꯨꯅꯤꯁꯤꯄꯥꯜ ꯀꯥꯎꯟꯁꯤꯜꯗ ꯆꯦꯌꯔꯄꯔꯁꯟ ꯑꯣꯏꯔꯝꯕꯤ M ꯎꯃꯥ, ꯍꯥꯟꯅ ꯀꯥꯎꯟꯁꯤꯂꯔ ꯑꯣꯏꯔꯝꯕꯤ P baby, president, district Mahila Congress committee, M ꯄꯤꯁꯛ, ꯄ꯭ꯔꯁꯤꯗꯦꯟꯠ, ꯕ꯭ꯂꯣꯛ ꯃꯍꯤꯂꯥ ꯀꯣꯡꯒ꯭ꯔꯦꯁ ꯀꯃꯤꯇꯤ ꯑꯃꯗꯤ BCC ꯑꯃꯗꯤ DCC ꯀꯛꯆꯤꯡꯒꯤ ꯊꯧ ꯄꯨꯕ ꯀꯌꯥꯅ ꯁꯔꯨꯛ ꯌꯥꯗꯨꯅ ꯊꯧꯔꯝ ꯑꯗꯨ ꯄꯥꯡꯊꯣꯛꯈꯤ꯫ ꯊꯧꯔꯝꯒꯤ ꯃꯇꯥꯡꯗ ꯌꯦꯡꯈꯣꯝ ꯅꯤꯜꯆꯟꯗ꯭ꯔꯅ ꯐꯣꯡꯗꯣꯛꯈꯤꯕꯗ, ꯀꯣꯡꯒ꯭ꯔꯦꯁ ꯄꯥꯔꯇꯤꯕꯨ ꯍꯦꯟꯅ ꯃꯄꯥꯡꯒꯜ ꯀꯟꯈꯠꯍꯟꯅꯕꯒꯤꯗꯃꯛ ꯃꯍꯥꯛ ꯃꯁꯥꯅ ꯄꯥꯔꯇꯤ ꯑꯁꯤꯗ ꯌꯥꯎꯔꯛꯄꯗꯒꯤ ꯍꯣꯠꯅꯗꯨꯅ ꯂꯥꯛꯂꯤ꯫ ꯑꯗꯨꯝ ꯑꯣꯏꯅꯃꯛ, ꯀꯛꯆꯤꯡ ꯀꯩꯊꯦꯜꯗ ꯂꯩꯔꯤꯕ BCCꯒꯤ ꯑꯣꯐꯤꯁ ꯑꯁꯤꯗ ꯂꯩꯔꯤꯕ ꯑꯋꯥꯠꯄ ꯀꯌꯥ ꯑꯗꯨ ꯎꯖꯔꯨꯔꯒ ꯕ꯭ꯂꯣꯛ, ꯗꯤꯁꯇ꯭ꯔꯤꯛ ꯑꯃꯗꯤ ꯃꯍꯤꯂꯥ ꯀꯣꯡꯒ꯭ꯔꯦꯁꯀꯤ ꯑꯣꯏꯕ ꯊꯧ ꯄꯨꯔꯤꯕ ꯄ꯭ꯔꯦꯁꯤꯗꯦꯟꯠ, ꯁꯦꯀ꯭ꯔꯦꯇꯔꯤꯁꯤꯡꯒꯤ ꯇꯣꯉꯥꯟꯕ ꯀꯥ ꯂꯩꯇꯕꯗ ꯋꯥꯔꯤ ꯇꯥꯊꯣꯛ ꯇꯥꯁꯤꯟ ꯇꯧꯕꯗ ꯈꯨꯗꯣꯡꯆꯥꯗꯕ ꯀꯌꯥ ꯑꯃ ꯎꯔꯛꯄꯗꯒꯤ ꯃꯍꯥꯛꯀꯤ ꯑꯉꯝꯕ ꯈꯔꯅ ꯀꯥ ꯑꯍꯨꯝ ꯁꯦꯝꯖꯗꯨꯅ ꯉꯁꯤ ꯑꯁꯤ ꯁꯪꯒꯥꯖꯕꯅꯤ꯫ ꯀꯛꯆꯤꯡ ACꯗ ꯂꯩꯔꯤꯕ ꯃꯤꯌꯥꯝꯅ ꯃꯍꯥꯛꯄꯨ ꯅꯨꯡꯁꯤꯕꯤꯔꯕ ꯑꯃꯁꯨꯡ INCꯒꯤ ꯇꯤꯀꯦꯠ ꯑꯁꯤ ꯄꯤꯕꯤꯗꯨꯅ ꯃꯍꯥꯛꯄꯨ ꯃꯥꯏ ꯄꯥꯛꯍꯟꯕꯤꯌꯨ ꯐꯣꯡꯗꯣꯛꯈꯤ꯫ ꯉꯁꯤꯒꯤ ꯊꯧꯔꯝ ꯑꯗꯨꯒꯤ ꯁꯔꯨꯛ ꯑꯃ ꯑꯣꯏꯅ ꯀꯛꯆꯤꯡ ꯑꯦꯁꯦꯝꯕ꯭ꯂꯤ ꯌꯨꯊ ꯀꯣꯡꯒ꯭ꯔꯦꯁꯀꯤ ꯅꯧꯅ ꯊꯧ ꯄꯨꯅꯅꯕꯒꯤꯗꯃꯛ ꯈꯟꯈ꯭ꯔꯕꯁꯤꯡꯒ BCC ꯑꯃꯗꯤ DCC ꯀꯛꯆꯤꯡꯒꯤ ꯊꯧꯄꯨꯕꯁꯤꯡ ꯁꯛꯈꯪ ꯃꯥꯏꯈꯪꯅꯕꯒꯤ ꯊꯧꯔꯝ ꯑꯃꯒ ꯂꯣꯏꯅꯅ ꯀꯛꯆꯤꯡ ACꯗ INCꯒꯤ ꯃꯤꯔꯦꯞꯄꯨ ꯃꯇꯧ ꯀꯝꯗꯧꯅ ꯃꯥꯏ ꯄꯥꯛꯍꯟꯒꯅꯤ ꯍꯥꯏꯕꯒꯤ ꯃꯇꯥꯡꯗꯁꯨ ꯇꯥꯊꯣꯛ ꯇꯥꯁꯤꯟ ꯇꯧꯅꯈꯤ꯫ ꯗꯤꯁꯇ꯭ꯔꯤꯛꯀꯤꯁꯨ, ꯑꯗꯒꯤ ꯕ꯭ꯂꯣꯛꯀꯤꯁꯨ, ꯃꯍꯤꯂꯥꯒꯤꯁꯨ ꯋꯥ ꯇꯥꯟꯅꯖꯅꯤꯡꯕ, ꯃꯌꯥꯝꯅ ꯗꯤꯁꯇꯔꯕ ꯇꯧꯔꯣꯏꯗꯕ ꯃꯐꯝꯁꯤ ꯊꯤꯔꯛꯄ ꯃꯇꯝꯗ ꯃꯊꯛꯀꯤ ꯀꯥꯁꯤꯗ ꯑꯣꯏꯅꯤ ꯍꯥꯏꯗꯅ ꯑꯩꯈꯣꯏ ꯄ꯭ꯔꯁꯤꯗꯦꯟꯠꯅ, ꯕ꯭ꯂꯣꯛ ꯄ꯭ꯔꯁꯤꯗꯦꯟꯠ ꯇꯥꯛꯄꯤꯕꯗꯒꯤ ꯁꯤ ꯁꯦꯝꯖꯕꯅꯤ꯫ ꯑꯗꯨꯒ ꯁꯦꯝꯃꯤꯕꯁꯤ ꯀꯔꯤꯒꯨꯝꯕ ꯃꯌꯥꯝꯅ ꯅꯨꯡꯁꯤꯕꯤꯗꯅ, ꯑꯗꯒꯤ ꯄꯥꯔꯇꯤꯅꯁꯨ ꯅꯨꯡꯁꯤꯕꯤꯗꯅ ꯑꯩꯉꯣꯟꯗ ꯇꯤꯀꯦꯠꯁꯤ ꯄꯤꯕꯤꯔꯕ, ꯑꯗꯨꯒ ꯏꯂꯦꯛꯁꯟꯁꯤ ꯃꯌꯥꯝꯅ ꯅꯨꯡꯁꯤꯕꯤꯗꯅ ꯚꯣꯠ ꯊꯥꯗꯅ ꯀꯥꯖꯔꯒꯗꯤ, ꯍꯦꯛ ꯏꯂꯦꯛꯁꯟꯁꯤ ꯀꯥꯕꯒ ꯂꯩꯔꯤꯕ ꯑꯩꯈꯣꯏꯒꯤ ꯄꯥꯔꯇꯤꯁꯟꯁꯤꯡꯁꯦ ꯄꯀꯥ ꯑꯣꯟꯊꯣꯛꯑꯒ ꯐ꯭ꯂꯣꯔꯤꯡꯁꯨ ꯄꯀꯥ ꯐ꯭ꯂꯣꯔꯤꯡ ꯇꯧꯖꯒꯦ ꯍꯥꯏꯕ ꯉꯁꯤꯒꯤ ꯋꯥꯐꯝ ꯑꯁꯤꯃꯛ ꯃꯌꯥꯝꯗ ꯊꯝꯖꯒꯦ꯫ ꯆꯥꯟꯗꯦꯜ ACꯗꯒꯤ ꯀꯥꯔꯛꯈꯤꯕ ꯅꯦꯁꯅꯦꯜ ꯄꯤꯄꯜꯁ ꯄꯥꯔꯇꯤꯒꯤ ꯂꯨꯆꯤꯡꯕ ꯑꯃꯁꯨ ꯑꯣꯏꯔꯤꯕ, ꯍꯧꯖꯤꯛ ꯍꯧꯖꯤꯛ ꯆꯨꯡꯁꯤꯟꯅꯕ BJPꯒꯤ ꯂꯩꯉꯥꯛꯇ Youth Affairs and Sports, Water Resource Minister ꯑꯣꯏꯔꯝꯕ ꯂꯦꯠꯄꯥꯎ ꯍꯥꯎꯀꯤꯞ ꯉꯁꯤ ꯗꯦꯜꯂꯤꯗ ꯂꯩꯕ BJPꯒꯤ ꯍꯦꯗꯀ꯭ꯋꯥꯔꯇꯔꯁꯇ ꯄꯥꯡꯊꯣꯛꯄ ꯑꯆꯝꯕ ꯊꯧꯔꯝ ꯑꯃꯗ ꯌꯥꯎꯈ꯭ꯔꯦ꯫ ꯄꯥꯔꯇꯤ ꯑꯁꯤꯗ ꯌꯥꯎꯕꯒꯤ ꯃꯔꯝ ꯄꯜꯂꯗꯨꯅ ꯔꯤꯁꯣꯔꯁ ꯂꯩꯇꯕ ꯁ꯭ꯇꯦꯠ ꯑꯁꯤꯗ ꯏꯝꯄ꯭ꯂꯣꯌꯤꯁꯤꯡꯒꯤ ꯇꯂꯕ ꯃꯇꯝ ꯆꯥꯅ ꯄꯤꯊꯣꯛꯄ ꯉꯝꯗꯕ, ꯂꯣꯏꯅꯅ ꯇꯧꯅꯤꯡꯕ ꯊꯕꯛ ꯀꯌꯥ ꯇꯧꯕ ꯉꯝꯗꯕꯒꯤ ꯑꯋꯥꯕ ꯂꯩ꯫ ꯃꯔꯛ ꯑꯁꯤꯗ BJPꯒꯤ ꯂꯨꯆꯤꯡꯕ ꯅꯔꯦꯟꯗ꯭ꯔ ꯃꯣꯗꯤ ꯑꯃꯗꯤ ꯑꯇꯩ ꯂꯨꯆꯤꯡꯕꯁꯤꯡꯅ ꯅꯣꯔꯊ ꯏꯁ꯭ꯠ ꯏꯟꯗꯤꯌꯥꯒꯤ ꯁ꯭ꯇꯦꯠꯁꯤꯡꯕꯨ ꯃꯥꯟꯅꯕ ꯃꯤꯠꯌꯦꯡ ꯌꯦꯡꯕꯒ ꯂꯣꯏꯅꯅ ꯑꯄꯨꯟꯕ ꯏꯟꯗꯤꯌꯥꯒꯤ ꯁꯛꯇꯝ ꯄꯨꯔꯛꯅꯅꯕ ꯍꯣꯠꯅꯕꯗ ꯄꯤꯕꯤꯔꯤꯕ ꯆꯥꯎꯈꯠ ꯊꯧꯔꯥꯡꯒꯤ ꯊꯕꯛ ꯑꯃꯗꯤ ꯄ꯭ꯔꯣꯇꯦꯛꯁꯟꯒꯤ ꯊꯧꯑꯣꯡ ꯑꯁꯤ ꯄꯥꯝꯖꯕꯗꯒꯤ ꯄꯥꯔꯇꯤ ꯑꯁꯤꯗ ꯌꯥꯎꯔꯛꯄꯅꯤ꯫ ꯂꯥꯛꯀꯗꯧꯔꯤꯕ 12ꯁꯨꯕ ꯖꯦꯅꯔꯦꯜ ꯑꯦꯁꯦꯝꯕ꯭ꯂꯤꯗ 42 ꯇꯦꯡꯅꯧꯄꯜ ACꯗ ꯃꯤꯔꯦꯞ ꯑꯣꯏꯅ ꯊꯣꯛꯇꯨꯅ ꯃꯤꯈꯜ ꯊꯦꯡꯅꯒꯅꯤ ꯍꯥꯏꯅ ꯄꯥꯎꯃꯤꯁꯤꯡꯗ ꯐꯣꯡꯗꯣꯛꯈꯤ꯫ ꯑꯩꯈꯣꯏ ꯃꯅꯤꯄꯨꯔ ꯔꯤꯁꯣꯔꯁꯦꯁ ꯂꯩꯖꯗꯕ ꯁ꯭ꯇꯦꯠ ꯑꯃ ꯑꯣꯏꯕꯁꯤꯅ, ꯏꯚꯦꯟ ꯑꯩꯈꯣꯏꯒꯤ ꯑꯦꯝꯄ꯭ꯂꯣꯌꯤꯁꯤꯡ ꯇꯣꯂꯣꯞ ꯃꯇꯝ ꯆꯥꯅ ꯄꯤꯕ ꯉꯝꯗꯕꯒꯤ ꯃꯇꯥꯡꯁꯨ ꯍꯦꯛ ꯂꯥꯛꯄ, ꯑꯗꯒꯤ ꯑꯦꯅꯤ ꯆꯥꯎꯈꯠ ꯈꯣꯡꯊꯥꯡꯒꯤ ꯊꯕꯛ ꯑꯆꯧꯕ ꯋꯥꯈꯜꯂꯣꯟ ꯈꯜꯂꯒꯁꯨ, ꯄꯥꯏꯔꯤꯕ ꯁꯔꯀꯥꯔꯁꯤ ꯑꯆꯧꯕ ꯄꯥꯔꯇꯤꯁꯤꯒ ꯆꯨꯡꯁꯤꯟꯅꯔꯒ ꯇꯧꯗ꯭ꯔꯒꯗꯤ ꯃꯅꯤꯄꯨꯔꯗ ꯑꯍꯣꯡꯕ ꯑꯃꯗꯤ ꯆꯥꯎꯈꯠ ꯈꯣꯡꯊꯥꯡꯒꯤ ꯑꯀꯟꯕ ꯊꯕꯛ ꯄꯥꯏꯈꯠꯄ ꯉꯝꯗꯕꯒꯤ ꯃꯃꯤ ꯑꯃ ꯇꯥꯔꯛꯄꯁꯤꯗ ꯑꯩꯅ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯕ ꯏꯆꯝ ꯈꯨꯅꯧꯗ ꯂꯩꯕ ꯆꯤꯉꯨ ꯑꯔꯣꯡ ꯅꯤꯡꯊꯧ ꯁꯅꯔꯤꯛ ꯆꯅꯤꯡꯈꯣꯝꯕꯤꯒꯤ ꯅꯧꯅ ꯁꯥꯕ ꯂꯥꯏꯒꯤ ꯁꯪꯂꯦꯟ ꯉꯁꯤ ꯂꯣꯀꯦꯜ MLA ꯀꯩꯁꯥꯝ ꯃꯦꯘꯆꯟꯗ꯭ꯔꯅ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯂꯥꯏꯒꯤ ꯁꯪꯂꯦꯟ ꯁꯪꯒꯥꯕꯒꯤ ꯊꯧꯔꯝ ꯑꯗꯨꯗ ꯃꯔꯤ ꯂꯩꯅꯅ MLA ꯀꯩꯁꯥꯝ ꯃꯦꯘꯆꯟꯗ꯭ꯔꯅ ꯍꯥꯏ, ꯂꯥꯏꯁꯪ ꯑꯁꯤ ꯁꯥꯕꯗ ꯂꯨꯄꯥ ꯂꯥꯈ 6 ꯂꯣꯝ ꯆꯪꯈꯤ, ꯑꯗꯨꯒ ꯑꯀꯣꯏꯕꯒꯤ ꯗ꯭ꯔꯦꯟ ꯑꯃꯗꯤ ꯕ꯭ꯔꯤꯛ ꯄꯦꯚꯤꯡꯁꯤꯡ ꯁꯦꯝꯕꯗ ꯂꯥꯈ 4 ꯑꯃꯒ ꯄꯨꯟꯅ ꯂꯥꯈ 10 ꯆꯪꯅ ꯁꯦꯝꯕꯅꯤ ꯍꯥꯏꯔꯗꯨꯅ ꯂꯥꯈ 2 ꯑꯃꯅ ꯂꯥꯏ ꯀꯃꯤꯇꯤꯅ ꯄꯨꯊꯣꯛꯄꯅꯤ ꯍꯥꯏꯈꯤ꯫ ꯃꯩꯇꯩ ꯁꯦꯗꯨꯜ ꯇ꯭ꯔꯥꯏꯕ ꯂꯤꯁꯇ ꯆꯜꯍꯜꯂꯨ, ꯃꯁꯤꯒꯤ ꯃꯊꯧ ꯇꯥꯕ ꯊꯕꯛ ꯈꯨꯗꯤꯡꯃꯛ ꯍꯧꯖꯤꯛ ꯄꯥꯜꯂꯤꯕ ꯂꯩꯉꯥꯛꯅ ꯂꯧꯈꯠꯇꯨꯅ ꯏꯟꯗꯤꯌꯥ ꯂꯩꯉꯥꯛꯇ ꯔꯤꯀꯃꯦꯟꯗꯦꯁꯟ ꯊꯥꯕꯤꯌꯨ ꯍꯥꯏꯗꯨꯅ STDCMꯅ ꯆꯪꯁꯤꯜꯂꯤꯕ ꯈꯣꯡꯖꯪꯕꯨ ꯁꯧꯒꯠꯄ ꯑꯣꯏꯅ ꯉꯁꯤ ꯅꯨꯡꯊꯤꯜ ꯖꯤꯔꯤꯕꯥꯝꯒꯤ ꯂꯝꯂꯣꯡ ꯀꯩꯊꯦꯜꯗ ꯃꯩꯇꯩ ꯏꯅꯥꯠ ꯊꯧꯒꯥꯡꯂꯨꯞ ꯖꯤꯔꯤꯕꯥꯝ, ꯃꯩꯇꯩ ꯅꯦꯁꯅꯦꯜ ꯐ꯭ꯔꯟꯠ ꯃꯁꯥ ꯂꯣꯏꯁꯪ, Women Association Socio Economic Development, WASED, Democratic Students Alliance of Manipur, DESAM, Jiribam ꯕ꯭ꯔꯥꯟꯆꯅ ꯈꯣꯜꯂꯥꯎ ꯀꯌꯥ ꯂꯥꯎꯗꯨꯅ ꯈꯣꯡꯖꯪ ꯆꯪꯁꯤꯟꯈ꯭ꯔꯦ꯫ ꯃꯅꯤꯄꯨꯔ ꯂꯩꯉꯥꯛꯅ ꯑꯊꯨꯕ ꯃꯇꯝꯗ ꯃꯩꯇꯩꯕꯨ ꯁꯦꯗꯨꯜ ꯇ꯭ꯔꯥꯏꯕꯀꯤ ꯂꯤꯁꯇ ꯆꯟꯅꯅꯕꯒꯤ ꯔꯤꯀꯃꯦꯟꯗꯦꯁꯟ ꯊꯥꯕꯤꯌꯨ꯫ ꯃꯅꯤꯄꯨꯔꯗ ꯈꯨꯟꯗꯥꯃꯤꯟꯅꯔꯤꯕ ꯐꯨꯔꯨꯞ ꯈꯨꯗꯤꯡꯃꯛ ꯑꯃꯠꯇ ꯑꯣꯏꯅ ꯅꯨꯡꯁꯤ ꯆꯥꯟꯅꯅ ꯍꯤꯡꯃꯤꯟꯅꯁꯤ ꯑꯃꯗꯤ ꯌꯦꯜꯍꯧꯃꯤ ꯑꯃꯗꯤ ꯑꯩꯈꯣꯏꯒꯤ ꯂꯝ ꯀꯟꯃꯤꯟꯅꯁꯤ ꯍꯥꯏꯅ ꯂꯥꯎꯈꯤ꯫ ꯑꯃꯔꯣꯝꯗ, ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔꯅ ꯆꯪꯁꯤꯜꯂꯛꯂꯤꯕ ꯈꯣꯡꯖꯪꯒꯤ ꯃꯈꯥ ꯆꯠꯊꯔꯛꯄ ꯑꯣꯏꯅ ꯉꯁꯤꯁꯨ ꯀꯛꯆꯤꯡ ꯗꯤꯁꯇ꯭ꯔꯤꯛꯀꯤ ꯁꯨꯒꯅꯨ ꯀꯦꯟꯗ꯭ꯔꯒꯤ ꯃꯅꯨꯡ ꯆꯟꯅ ꯂꯩꯕ ꯋꯥꯉꯨ ꯅꯣꯡꯌꯥꯏꯈꯣꯡ ꯕꯖꯥꯔꯗ ꯋꯥꯀꯠ ꯃꯤꯐꯝ ꯐꯝꯗꯨꯅ ꯗꯤꯃꯥꯟ ꯑꯁꯤ ꯂꯩꯉꯥꯛꯅ ꯑꯊꯨꯕꯗ ꯁꯦꯟꯇꯔꯗ ꯔꯤꯀꯃꯦꯟꯗꯦꯁꯟ ꯊꯥꯒꯗꯕꯅꯤ ꯍꯥꯏꯅ ꯃꯤꯌꯥꯝꯅ ꯗꯥꯕꯤ ꯇꯧꯈꯤ꯫ STDCMꯅ ꯃꯩꯇꯩꯕꯨ ꯏꯟꯗꯤꯌꯟ ꯀꯣꯟꯁꯇꯤꯇ꯭ꯌꯨꯁꯟꯒꯤ ꯃꯈꯥꯗ ꯁꯦꯗꯨꯜ ꯇ꯭ꯔꯥꯏꯕ ꯂꯤꯁꯇ ꯆꯟꯅꯅꯕ ꯆꯪꯁꯤꯜꯂꯛꯂꯤꯕ ꯈꯣꯡꯖꯪ ꯑꯁꯤ ꯃꯄꯨꯡ ꯐꯥꯅ ꯗꯤꯃꯥꯟ ꯐꯪꯗ꯭ꯔꯤꯕ ꯐꯥꯎꯕ ꯆꯠꯊꯒꯅꯤ ꯍꯥꯏꯅ STDCM ꯀꯛꯆꯤꯡ ꯗꯤꯁꯇ꯭ꯔꯤꯛꯀꯤ ꯁꯦꯀ꯭ꯔꯦꯇꯔꯤ ꯁꯅꯁꯝ ꯕꯣꯔꯃꯅꯤꯅ ꯐꯣꯡꯗꯣꯔꯛꯂꯤ꯫ ꯄꯥꯠꯁꯣꯏ ꯀꯦꯟꯗ꯭ꯔꯗ BJPꯒꯤ ꯏꯟꯇꯦꯟꯗꯤꯡ ꯀꯦꯟꯗꯤꯗꯦꯠ ꯑꯣꯏꯒꯗꯧꯔꯤꯕ ꯁꯥꯄꯝ ꯀꯨꯟꯖꯀꯦꯁꯣꯔ ꯀꯦꯕꯒꯤ ꯍꯥꯎꯁ ꯀꯦꯝꯄꯦꯟ ꯉꯁꯤ ꯑꯌꯨꯛ ꯇꯦꯔꯥ ꯀꯩꯊꯦꯜꯗ ꯂꯩꯕ ꯃꯍꯥꯛꯀꯤ ꯃꯌꯨꯝꯗꯒꯤ ꯍꯧꯗꯣꯛꯈ꯭ꯔꯦ꯫ ꯀꯦꯝꯄꯦꯟ ꯑꯗꯨꯗ ꯂꯩꯀꯥꯏ ꯑꯁꯤꯒꯤ ꯌꯨꯝꯊꯣꯡ ꯆꯪꯗꯨꯅ ꯃꯤꯌꯥꯝꯒ ꯎꯅꯈꯤ꯫ ꯀꯦꯝꯄꯦꯟ ꯑꯗꯨꯗ ꯁꯥꯄꯝ ꯀꯦꯕꯅ ꯐꯣꯡꯗꯣꯛꯈꯤꯕꯗ, ꯀꯦꯟꯗ꯭ꯔ ꯑꯁꯤꯒꯤ ꯆꯥꯎꯈꯠ ꯊꯧꯔꯥꯡ ꯑꯃꯗꯤ ꯁꯣꯠꯊꯅ ꯂꯩꯔꯤꯕꯁꯤꯡ ꯁꯦꯝꯒꯠꯇꯨꯅ ꯑꯑꯣꯟꯕ ꯑꯍꯣꯡꯕ ꯑꯃ ꯄꯨꯔꯛꯅꯕ ꯑꯃꯗꯤ ꯁ꯭ꯃꯥꯔꯠ ꯀꯦꯟꯗ꯭ꯔ ꯑꯃ ꯑꯣꯏꯍꯟꯅꯅꯕ BJPꯒꯤ ꯀꯦꯟꯗꯤꯗꯦꯠ ꯑꯃ ꯑꯣꯏꯅ ꯍꯣꯠꯅꯒꯅꯤ꯫ ꯃꯤꯈꯜ ꯃꯥꯏ ꯄꯥꯛꯂꯛꯂꯕ ꯃꯇꯨꯡꯗ ꯄꯥꯔꯇꯤꯒꯤ ꯃꯦꯅꯤꯐꯦꯁꯇꯣꯗ ꯌꯥꯎꯔꯤꯕꯁꯤꯡ ꯑꯃꯗꯤ ꯃꯅꯤꯄꯨꯔꯒꯤ ꯏꯁꯨꯁꯤꯡ ꯂꯣꯏꯁꯤꯟꯗꯨꯅ ꯑꯄꯨꯟꯕ ꯆꯥꯎꯈꯠꯄ ꯃꯅꯤꯄꯨꯔ ꯑꯃ ꯁꯦꯝꯒꯠꯄꯗ ꯑꯆꯧꯕ ꯊꯧꯗꯥꯡ ꯂꯧꯒꯅꯤ ꯍꯥꯏꯈꯤ꯫ ꯉꯁꯤꯒꯤ ꯀꯦꯝꯄꯦꯟ ꯑꯗꯨ 19/14, 15, 20, 21 ꯑꯃꯁꯨꯡ 48ꯀꯤ ꯃꯐꯝꯁꯤꯡꯗ ꯆꯠꯇꯨꯅ ꯀꯦꯝꯄꯦꯟ ꯑꯁꯤ ꯆꯠꯊꯈꯤ ꯍꯥꯏꯔꯤ꯫ ꯎꯌꯨꯝꯄꯣꯛ ꯈꯨꯟꯖꯥꯎꯗ ꯏꯔꯩꯃ ꯏꯃꯥ ꯑꯃꯗꯤ ꯇꯥꯕꯨꯡ ꯅꯤꯡꯊꯧ ꯏꯄꯥꯒꯤ ꯅꯧꯅ ꯁꯥꯒꯗꯕ ꯁꯅꯥ ꯁꯪꯂꯦꯟ ꯉꯁꯤ ꯈꯨꯟꯗ꯭ꯔꯥꯛꯄꯝ ꯀꯦꯟꯗ꯭ꯔꯒꯤ MLA ꯍꯥꯟꯅꯒꯤ ꯁ꯭ꯄꯤꯀꯔ Th ꯂꯣꯀꯦꯁꯣꯔꯅ ꯎꯔꯦꯞ ꯎꯌꯨꯡ ꯇꯝꯈ꯭ꯔꯦ꯫ ꯊꯧꯔꯝ ꯑꯗꯨꯗ ꯎꯌꯨꯝꯄꯣꯛ ꯈꯨꯟꯖꯥꯎꯒꯤ ꯑꯍꯜꯁꯤꯡ ꯑꯃꯗꯤ ꯊꯧꯒꯜ ꯂꯨꯞꯀꯤ ꯃꯦꯝꯕꯔꯁꯤꯡ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ MLA Th ꯂꯣꯀꯦꯁꯣꯔꯅ ꯍꯥꯏ, ꯀꯅꯥꯒꯨꯝꯕ ꯈꯔꯅ ꯃꯍꯥꯛꯅ ꯁꯥꯕ ꯀꯝꯃ꯭ꯌꯨꯅꯤꯇꯤ ꯍꯣꯜ ꯂꯥꯏꯁꯪ ꯐꯥꯎꯕ MLA ꯑꯣꯏꯗ꯭ꯔꯕ ꯃꯇꯝꯗ ꯐꯨꯛꯇꯣꯛꯂꯒ ꯄꯨꯈꯤꯒꯅꯤ ꯍꯥꯏꯗꯨꯅ ꯃꯤꯌꯥꯝꯗ ꯂꯥꯟꯅ ꯄ꯭ꯔꯆꯥꯔ ꯇꯧꯔꯤ꯫ ꯃꯊꯧꯅꯥ ꯂꯩꯔꯕꯗꯤ ꯃꯍꯥꯛꯅ ꯀꯝꯃ꯭ꯌꯨꯅꯤꯇꯤ ꯍꯣꯜ ꯁꯥꯕꯗ ꯂꯧ ꯁꯪꯒꯝ 50 ꯍꯦꯟꯅ ꯀꯠꯊꯣꯛꯇꯨꯅ ꯂꯥꯛꯂꯤꯕꯁꯤ ꯂꯧ ꯁꯪꯒꯝ ꯑꯃꯇꯪ ꯑꯣꯏꯔꯕꯁꯨ ꯃꯤꯌꯥꯝꯗ ꯀꯠꯊꯣꯛꯄꯤꯌꯨ ꯍꯥꯏꯈꯤ꯫ ꯖꯤꯔꯤ ꯑꯄꯨꯟꯕ ꯁꯅꯥꯃꯍꯤ ꯂꯥꯏꯅꯤꯡꯂꯨꯞ ꯖꯤꯔꯤꯅ ꯁꯤꯟꯗꯨꯅ ꯖꯤꯔꯤꯕꯥꯝꯒꯤ ꯂꯥꯏꯔꯦꯝꯕꯤ ꯂꯩꯀꯥꯏꯗ ꯂꯩꯕ ꯁꯅꯥꯃꯍꯤ ꯁꯪꯂꯦꯟꯗ ꯁꯅꯥꯃꯍꯤ ꯂꯥꯏꯅꯤꯡ ꯀꯥꯡꯂꯣꯟꯒꯤ ꯅꯨꯃꯤꯠ ꯅꯤꯅꯤꯒꯤ ꯑꯣꯏꯕ ꯈꯟꯅ ꯅꯩꯅꯕ ꯑꯃꯁꯨꯡ ꯈꯪꯃꯤꯟꯅꯁꯤ ꯊꯧꯔꯝ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯃꯅꯤꯄꯨꯔ ꯐꯨꯗ ꯏꯟꯗꯁꯇ꯭ꯔꯤꯁ ꯀꯣꯔꯄꯣꯔꯦꯁꯟ ꯂꯤꯃꯤꯇꯦꯗꯀꯤ ꯚꯥꯏꯁ ꯆꯦꯌꯔꯃꯦꯟ ꯀꯦꯀ꯭ꯔꯦꯕꯝ ꯁꯔꯠꯀꯨꯃꯥꯔ ꯁꯤꯡ, ꯁꯅꯥꯃꯍꯤ ꯂꯥꯏꯅꯤꯡꯂꯨꯞ ꯁꯃꯨ ꯄꯨꯟꯕꯤ, ꯖꯤꯔꯤꯒꯤ ꯂꯨꯆꯤꯡ ꯄꯨꯔꯦꯜ ꯁꯅꯁꯝ ꯂꯥꯜꯃꯅꯤ ꯃꯤꯇꯩ, ꯃꯣꯔꯦ ꯃꯩꯇꯩ ꯀꯥꯎꯟꯁꯤꯜ ꯃꯅꯤꯄꯨꯔꯒꯤ ꯂꯨꯆꯤꯡ ꯄꯨꯔꯦꯜ ꯃꯌꯥꯡꯂꯝꯕꯝ ꯊꯣꯏꯕ ꯃꯤꯇꯩ ꯑꯃꯗꯤ ꯃꯤꯇꯩ ꯏꯅꯥꯠ ꯊꯧꯒꯜꯂꯨꯞ ꯖꯤꯔꯤꯒꯤ ꯄꯥꯎꯇꯥꯛꯂꯣꯏ ꯉꯥꯊꯦꯝ ꯏꯕꯨꯡꯉꯣꯍꯜ ꯃꯩꯇꯩꯅ ꯃꯊꯪꯁꯤꯠꯅ ꯑꯊꯣꯏꯕ ꯃꯤꯊꯨꯡꯂꯦꯟ, ꯃꯤꯐꯝ ꯃꯄꯨ ꯑꯃꯗꯤ ꯃꯤꯄꯣꯡ ꯑꯊꯣꯏꯕ ꯑꯣꯏꯅ ꯁꯔꯨꯛ ꯌꯥꯈꯤ꯫ ꯃꯤꯐꯝ ꯃꯄꯨ ꯀꯦꯀ꯭ꯔꯦꯕꯝ ꯁꯔꯠꯀꯨꯃꯥꯔꯅ ꯁꯂꯥꯏꯒꯤ ꯐꯤꯔꯥꯜ ꯑꯃꯗꯤ ꯃꯤꯊꯨꯡꯂꯦꯟꯅ ꯌꯥꯏꯐ ꯃꯩꯔꯥ ꯆꯨꯈꯠꯈꯤ꯫ ꯃꯇꯨꯡ ꯁꯅꯥꯃꯍꯤ ꯂꯥꯏꯅꯤꯡ ꯐꯨꯔꯨꯞ ꯂꯝꯂꯦꯟ ꯑꯇꯤꯡꯕꯤ ꯖꯤꯔꯤꯒꯤ ꯊꯧꯕꯨꯔꯦꯜ ꯁꯒꯣꯜꯁꯦꯝ ꯁꯔꯠ ꯃꯉꯥꯡ ꯑꯃꯗꯤ ꯃꯤꯇꯩ ꯏꯅꯥꯠ ꯊꯧꯒꯜꯂꯨꯞ ꯖꯤꯔꯤꯒꯤ ꯊꯧꯕꯨꯔꯦꯜ ꯃꯨꯇꯨꯝ ꯍꯦꯃꯟꯇ ꯃꯉꯥꯡꯅ ꯇꯔꯥꯝꯅ ꯑꯣꯛꯄ ꯑꯃꯗꯤ ꯅꯨꯡꯒꯤ ꯑꯣꯏꯕ ꯋꯥꯔꯣꯜꯁꯤꯡ ꯄꯤꯈꯤ꯫ ꯉꯁꯤ ꯖꯤꯔꯤꯕꯥꯝ ꯗꯤꯁꯇ꯭ꯔꯤꯛꯀꯤ ꯆꯤꯡꯗꯣꯡ ꯂꯩꯀꯥꯏꯗ ꯂꯩꯕ ꯗꯤꯄꯨꯇꯤ ꯀꯃꯤꯁꯅꯔꯒꯤ ꯀꯟꯐꯔꯦꯟꯁ ꯍꯣꯜꯗ ꯄꯥꯡꯊꯣꯛꯈꯤꯕ ꯏꯂꯦꯛꯁꯟ ꯔꯤꯂꯦꯇꯦꯗ IT ꯑꯦꯄ꯭ꯂꯤꯀꯦꯁꯟꯒ ꯃꯔꯤ ꯂꯩꯅꯅ ꯑꯦꯋꯦꯔꯅꯦꯁ ꯀꯝ ꯇ꯭ꯔꯦꯅꯤꯡ ꯄ꯭ꯔꯣꯒ꯭ꯔꯥꯝ ꯄꯥꯡꯊꯣꯛꯈ꯭ꯔꯦ꯫ ꯃꯁꯤꯗ SDO Jiribam S Inderjit ꯁꯤꯡ, ꯔꯥꯖꯄꯥꯜ ꯁꯤꯡ, DO, District Informatics Officer, NIC, National Informatics Centreꯅ resource person ꯑꯣꯏꯅ ꯋꯥ ꯉꯥꯡꯈꯤ꯫ ꯑꯦꯋꯦꯔꯅꯦꯁ ꯀꯝ ꯇ꯭ꯔꯦꯅꯤꯡ ꯄ꯭ꯔꯣꯒ꯭ꯔꯥꯝꯒ ꯃꯔꯤ ꯂꯩꯅꯅ ꯚꯣꯇꯔ ꯍꯦꯜꯞꯂꯥꯏꯟ ꯑꯦꯞꯀꯤ ꯃꯇꯥꯡ ꯑꯃꯗꯤ ꯏꯂꯦꯛꯁꯟ ꯃꯇꯝꯗ ꯏꯂꯦꯛꯇ꯭ꯔꯣꯅꯤꯛ ꯚꯣꯇꯤꯡ ꯃꯦꯆꯤꯟ, EVM ꯃꯇꯧ ꯀꯔꯝꯅ ꯁꯤꯖꯤꯟꯅꯒꯅꯤ, ꯂꯣꯏꯅꯅ ꯚꯣꯠ ꯊꯥꯗꯕꯒꯤ ꯃꯇꯥꯡꯗꯁꯨ ꯈꯪꯃꯤꯟꯅꯈꯤ꯫ ꯊꯧꯔꯝ ꯑꯗꯨꯗ ꯖꯤꯔꯤꯕꯥꯝꯗ ꯂꯩꯔꯤꯕ ꯃꯦꯗꯤꯌꯥ ꯄꯔꯁꯟꯁꯤꯡꯅ ꯁꯔꯨꯛ ꯌꯥꯈꯤ꯫ ꯊꯧꯕꯥꯜ ꯃ꯭ꯌꯨꯅꯤꯁꯤꯄꯥꯜ ꯀꯥꯎꯟꯁꯤꯜ, TMCꯅ Third State Finance Commission 2020-21ꯒꯤ ꯃꯈꯥꯗ ꯀꯥꯎꯟꯁꯤꯜ ꯑꯁꯤꯒꯤ ꯃꯅꯨꯡꯗ ꯂꯩꯔꯤꯕ ꯋꯥꯔꯗ ꯈꯨꯗꯤꯡꯃꯛ ꯇꯔꯨ ꯇꯅꯥꯟꯅ ꯊꯝꯅꯅꯕ ꯑꯃꯗꯤ ꯃꯤꯌꯥꯝꯕꯨ ꯋꯥꯈꯜ ꯇꯥꯃꯤꯟꯅꯕꯒꯤ ꯁꯔꯨꯛ ꯑꯃ ꯑꯣꯏꯅ ꯉꯁꯤ TMC ward number 9ꯒꯤ ꯃꯅꯨꯡ ꯆꯟꯅ ꯂꯩꯕ ꯊꯧꯕꯥꯜ ꯃꯌꯥꯏ ꯂꯩꯔꯛ ꯀꯝꯃ꯭ꯌꯨꯅꯤꯇꯤ ꯍꯣꯜꯗ door to door collection of municipal solid wasteꯀꯤ ꯃꯇꯥꯡꯗ ꯑꯃꯗꯤ ꯀꯣꯚꯤꯗ ꯚꯦꯛꯁꯤꯅꯦꯁꯟꯒꯤ ꯃꯇꯥꯡꯗ ꯅꯣꯡꯃꯒꯤ ꯑꯣꯏꯕ ꯑꯦꯋꯦꯔꯅꯦꯁꯀꯤ ꯊꯧꯔꯝ ꯑꯃ ꯄꯥꯡꯊꯣꯛꯈ꯭ꯔꯦ꯫ ꯊꯧꯕꯥꯜ ꯃꯌꯥꯏ ꯂꯩꯀꯥꯏꯒꯤ ꯁꯦꯜꯐ ꯍꯦꯜꯞ ꯒ꯭ꯔꯨꯞꯀ ꯈꯨꯠꯁꯝꯅꯗꯨꯅ ꯄꯥꯡꯊꯣꯛꯈꯤꯕ ꯊꯧꯔꯝ ꯑꯗꯨꯗ TMCꯒꯤ EO H Pradeep Kumar, TMC ward number 9ꯒꯤ X councillor W ꯏꯕꯣꯆꯧꯕ ꯑꯃꯗꯤ ꯚꯦꯛꯁꯤꯅꯦꯁꯟ ꯀꯣꯚꯤꯗ-19 ꯗꯤꯁꯇ꯭ꯔꯤꯛ ꯍꯣꯁꯄꯤꯇꯥꯜ ꯊꯧꯕꯥꯜꯒꯤ ꯅꯣꯗꯦꯜ ꯑꯣꯐꯤꯁꯔ ꯗꯥꯛꯇꯔ A ꯔꯥꯖꯦꯟꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯋꯥꯔꯗ ꯑꯁꯤꯒꯤ ꯃꯤꯑꯣꯏ 200ꯗ ꯏ-ꯁ꯭ꯔꯝ ꯀꯥꯔꯗ, ꯂꯦꯕꯔ ꯀꯥꯔꯗꯁꯤꯡꯁꯨ ꯌꯦꯟꯊꯣꯛꯈꯤꯕꯒ ꯂꯣꯏꯅꯅ TMCꯒꯤ ꯗꯣꯔ ꯇꯨ ꯗꯣꯔ ꯀꯂꯦꯛꯁꯟꯒꯤ ꯃꯦꯜ ꯍꯦꯜꯊ ꯁꯨꯄꯔꯚꯥꯏꯖꯔ L ꯌꯥꯏꯁ꯭ꯀꯨꯜ ꯑꯃꯗꯤ TMCꯒꯤ ꯁ꯭ꯋꯥꯆ ꯚꯥꯔꯠ ꯃꯤꯁꯟ ꯅꯣꯗꯦꯜ ꯑꯣꯐꯤꯁꯔ AK Ajit ꯀꯨꯃꯥꯔꯅ ꯔꯤꯁꯣꯔꯁ ꯄꯔꯁꯟ ꯑꯣꯏꯅ ꯍꯤꯔꯝ ꯀꯌꯥꯗ ꯋꯥ ꯉꯥꯡꯈꯤ ꯑꯃꯗꯤ ꯗꯣꯛꯇꯔ A ꯔꯥꯖꯦꯟꯅ ꯀꯣꯚꯤꯗ ꯚꯦꯛꯁꯤꯟ ꯀꯥꯞꯊꯣꯛꯄꯒꯤ ꯃꯇꯥꯡꯗ ꯋꯥ ꯉꯥꯡꯈꯤ꯫ ꯑꯟꯗ꯭ꯔꯣ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯕ ꯆꯉꯝꯙꯕꯤ ꯃꯈꯥꯗꯒꯤ ꯃꯨꯐꯇꯤ ꯅꯨꯔꯁꯂꯤꯟꯅ ꯗꯣꯛꯇꯔꯦꯠ ꯐꯪꯂꯛꯄꯒ ꯃꯔꯤ ꯂꯩꯅꯅ ꯖꯃꯥꯠ ꯎꯂꯃꯥ ꯆꯉꯝꯙꯕꯤ ꯃꯈꯥꯅ ꯍꯔꯥꯎ ꯇꯔꯥꯝꯅ ꯑꯣꯛꯄꯒꯤ ꯊꯧꯔꯝ ꯑꯃ ꯄꯥꯡꯊꯣꯛꯈ꯭ꯔꯦ꯫ ꯎꯂꯃꯥ ꯃꯨꯐꯇꯤꯁꯤꯡꯒꯤ ꯂꯛꯇꯒꯤ ꯑꯔꯥꯕꯤꯛꯇ ꯗꯣꯛꯇꯔꯦꯠ ꯐꯪꯂꯛꯈꯤꯕ ꯑꯗꯨꯒ ꯃꯔꯤ ꯂꯩꯅꯅ ꯅꯨꯔꯁꯂꯤꯟꯗ ꯑꯉꯝꯕ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯀꯣꯚꯤꯗ ꯚꯥꯏꯔꯁꯀꯤ ꯑꯅꯧꯕ ꯑꯣꯃꯤꯀ꯭ꯔꯣꯟ ꯚꯦꯔꯤꯌꯦꯟꯠ ꯑꯁꯤ ꯂꯥꯛꯁꯤꯟꯕ ꯉꯝꯗꯕꯅ ꯃꯔꯝ ꯑꯣꯏꯔꯗꯨꯅ ꯌꯨꯅꯥꯏꯇꯦꯗ ꯁ꯭ꯇꯦꯠꯁ, ꯌꯨꯔꯣꯞ ꯑꯃꯁꯨꯡ ꯑꯣꯁꯇ꯭ꯔꯦꯂꯤꯌꯥꯒꯤ ꯃꯐꯝ ꯀꯌꯥꯗ ꯈꯣꯡꯖꯦꯜ ꯌꯥꯡꯅ ꯁꯟꯗꯣꯔꯛꯂꯤ ꯍꯥꯏꯔꯤ꯫ ꯆꯍꯤ 2ꯔꯣꯝꯒꯤ ꯃꯃꯥꯡꯗ ꯆꯥꯏꯅꯥꯒꯤ ꯋꯨꯍꯥꯟ ꯁꯤꯇꯤꯗ ꯑꯍꯥꯟꯕ ꯑꯣꯏꯅ ꯊꯦꯡꯅꯔꯛꯈꯤꯕ ꯀꯣꯔꯣꯅꯥ ꯚꯥꯏꯔꯁ ꯑꯁꯤ ꯃꯥꯂꯦꯝꯒꯤ ꯃꯐꯝ ꯈꯨꯗꯤꯡꯗ ꯁꯟꯗꯣꯔꯛꯈ꯭ꯔꯕꯅꯤ꯫ ꯂꯥꯏꯆꯠ ꯑꯁꯤꯅ ꯒꯚꯔꯟꯃꯦꯟꯠꯕꯨ ꯀ꯭ꯋꯥꯔꯦꯟꯇꯤꯟ ꯑꯃꯁꯨꯡ ꯇꯦꯁ ꯔꯨꯜꯁ ꯑꯃꯨꯛ ꯍꯟꯅ ꯈꯟꯊꯍꯜꯂꯤ꯫ ꯊꯤꯖꯤꯟꯕ ꯈꯔꯒꯤ ꯃꯣꯠꯇ ꯑꯣꯃꯤꯀ꯭ꯔꯣꯟꯅ ꯍꯥꯟꯅꯅ ꯊꯦꯡꯅꯈ꯭ꯔꯕ ꯀꯣꯔꯣꯅꯥ ꯚꯥꯏꯔꯁꯀꯤ ꯚꯦꯔꯤꯌꯦꯟꯠ ꯃꯈꯜꯁꯤꯡꯗꯒꯤ ꯈ꯭ꯋꯥꯏꯗꯒꯤ ꯌꯥꯡꯅ ꯁꯟꯗꯣꯛꯄ ꯉꯝꯃꯤ ꯍꯥꯏꯕ ꯑꯩꯈꯣꯏꯅ ꯊꯦꯡꯅꯔꯦ꯫ ꯑꯣꯃꯤꯀ꯭ꯔꯣꯟꯅ ꯗꯦꯜꯇꯥꯗꯒꯤ ꯗꯦꯗꯂꯤ ꯄꯥꯋꯔ ꯍꯟꯊꯩ꯫ France, Britain, Italy, Spain, Greece ꯑꯃꯁꯨꯡ ꯃꯥꯜꯇꯥꯗ ꯑꯣꯃꯤꯀ꯭ꯔꯣꯟꯒꯤ ꯑꯅꯧꯕ ꯀꯦꯁ ꯀꯌꯥ ꯊꯦꯡꯅꯈ꯭ꯔꯦ꯫ ꯑꯣꯁꯇ꯭ꯔꯦꯂꯤꯌꯥꯗ ꯉꯁꯤꯗꯗ ꯀꯦꯁ 18,300 ꯊꯦꯡꯅꯈꯤ꯫ ꯑꯣꯁꯇ꯭ꯔꯦꯂꯤꯌꯟ ꯄ꯭ꯔꯥꯏꯝ ꯃꯤꯅꯤꯁꯇꯔ ꯁ꯭ꯀꯣꯠ ꯃꯣꯔꯤꯁꯟꯅ ꯃꯍꯥꯛꯀꯤ ꯂꯩꯕꯥꯛꯅ ꯈꯣꯡꯊꯥꯡ ꯑꯃ ꯍꯣꯡꯕ ꯃꯊꯧ ꯇꯥꯔꯦ ꯍꯥꯏꯈꯤ꯫ ꯍꯟꯗꯛꯇ ꯁ꯭ꯔꯤ ꯂꯪꯀꯟ ꯅꯦꯚꯤꯅ ꯐꯥꯈ꯭ꯔꯕ ꯏꯟꯗꯤꯌꯟꯒꯤ ꯉꯥꯃꯤ 68ꯕꯨ ꯂꯩꯕꯥꯛ ꯑꯁꯤꯗ ꯄꯨꯔꯛꯅꯕ ꯀꯔꯤ ꯈꯣꯡꯊꯥꯡ ꯂꯧꯈꯠꯂꯕꯒꯦ ꯍꯥꯏꯅ ꯃꯗ꯭ꯔꯥꯁ ꯍꯥꯏ ꯀꯣꯔꯠꯅ ꯁꯦꯟꯇ꯭ꯔꯦꯜ ꯒꯚꯔꯟꯃꯦꯟꯠꯗ ꯍꯪꯈ꯭ꯔꯦ꯫ ꯎꯀꯤꯜ ꯔꯥꯃꯦꯁ꯭ꯋꯔꯝꯅ ꯃꯗ꯭ꯔꯥꯁ ꯍꯥꯏ ꯀꯣꯔꯠꯀꯤ ꯃꯗꯨꯔꯥꯏ ꯕꯦꯟꯆꯇ ꯔꯥꯃꯦꯁ꯭ꯋꯔꯝ ꯑꯃꯁꯨꯡ ꯄꯨꯗꯨꯀꯣꯠꯇꯒꯤ ꯐꯥꯈꯤꯕ ꯉꯥꯃꯤ 68 ꯑꯗꯨ ꯊꯥꯗꯣꯛꯍꯟꯅꯕꯒꯤꯗꯃꯛ ꯄꯤꯇꯤꯁꯟ ꯑꯃ ꯊꯥꯈꯤ꯫ ꯄꯤꯇꯤꯁꯟ ꯑꯗꯨꯗ ꯄꯜꯂꯤꯕ ꯋꯥꯐꯝꯗꯤ ꯒꯨꯖꯔꯥꯠꯇꯒꯤ ꯉꯥꯃꯤ ꯈꯔ ꯄꯥꯀꯤꯁꯇꯥꯟ ꯅꯦꯚꯤꯅ ꯍꯥꯠꯈꯤꯕ ꯑꯗꯨꯗꯗꯤ ꯁꯦꯟꯇ꯭ꯔꯦꯜ ꯒꯚꯔꯟꯃꯦꯟꯠꯅ ꯏꯟꯗꯤꯌꯥꯗ ꯂꯩꯕ ꯄꯥꯀꯤꯁꯇꯥꯟ ꯍꯥꯏ ꯀꯃꯤꯁꯅꯔ ꯈꯨꯗꯛꯇ ꯀꯧꯗꯨꯅ ꯊꯕꯛ ꯂꯧꯈꯠꯈꯤ꯫ ꯑꯗꯨꯕꯨ ꯆꯦꯟꯅꯥꯏꯒꯤ ꯉꯥꯃꯤꯁꯤꯡ ꯐꯥꯈꯤꯕꯒꯤꯗꯤ ꯀꯔꯤꯒꯤ ꯈꯨꯗꯛꯇ ꯊꯕꯛ ꯂꯧꯈꯠꯈꯤꯗꯕꯅꯣ ꯍꯥꯏꯕ ꯋꯥꯍꯪꯁꯨ ꯑꯦꯗꯚꯣꯀꯦꯠ ꯔꯥꯃꯦꯁ꯭ꯋꯔꯝꯅ ꯍꯪꯈꯤ꯫ ꯁꯥꯟꯅꯕꯒꯤ ꯄꯥꯎ꯫ ꯑꯣꯜ ꯏꯔꯦꯡꯕꯟ ꯐꯨꯠꯕꯣꯜ ꯑꯦꯁꯣꯁꯤꯌꯦꯁꯟ, ꯑꯥꯏꯐꯥ ꯏꯔꯦꯡꯕꯟꯅ ꯁꯤꯟꯗꯨꯅ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯏꯔꯦꯡꯕꯟ ꯍꯥꯏ ꯁ꯭ꯀꯨꯜꯒꯤ ꯁꯥꯟꯅꯕꯨꯡꯗ ꯃꯉꯥꯁꯨꯕ Fifth Cash Prize 9-a-side State Village Open Football Tournament 2021-2022 ꯉꯁꯤꯗꯒꯤ ꯍꯧꯗꯣꯛꯈ꯭ꯔꯦ꯫ ꯇꯤꯝ 20ꯅ ꯁꯔꯨꯛ ꯌꯥꯗꯨꯅ ꯆꯠꯊꯒꯗꯧꯔꯤꯕ ꯇꯣꯔꯅꯥꯃꯦꯟꯠ ꯑꯗꯨ ꯍꯧꯗꯣꯛꯄꯒꯤ ꯊꯧꯔꯝꯗ ꯅꯥꯎꯔꯦꯝ ꯀꯣꯕꯤꯟ, ꯏꯟꯇꯦꯟꯗꯤꯡ ꯀꯦꯟꯗꯤꯗꯦꯠ INC 37 ꯀꯛꯆꯤꯡ AC ꯑꯃꯁꯨꯡ KSH ꯀꯦꯅꯦꯗꯤ, ꯏꯟꯇꯦꯟꯗꯤꯡ ꯀꯦꯟꯗꯤꯗꯦꯠ 37 ꯀꯛꯆꯤꯡ AC ꯑꯅꯤꯅ ꯑꯊꯣꯏꯕ ꯃꯤꯊꯨꯡꯁꯤꯡ ꯃꯣꯍꯝꯃꯗ ꯅꯤꯖꯥꯃꯨꯗꯤꯟ, ꯎꯄꯥꯙ꯭ꯌꯛꯁ ꯀꯛꯆꯤꯡ ꯖꯤꯂꯥ ꯄꯔꯤꯁꯗꯅ ꯊꯧꯔꯝ ꯃꯄꯨ, ꯃꯣꯍꯝꯃꯗ ꯕꯗꯨꯔ, ꯄ꯭ꯔꯙꯥꯟ ꯏꯔꯦꯡꯕꯟ GP ꯑꯃꯁꯨꯡ ꯂꯥꯏꯁ꯭ꯔꯝ ꯏꯅꯥꯎ, ꯄ꯭ꯔꯣꯄꯥꯏꯇꯔ IBF ꯕ꯭ꯔꯤꯛꯐꯤꯜ ꯏꯔꯦꯡꯕꯟ ꯑꯅꯤꯅ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯉꯁꯤ ꯁꯥꯟꯅꯈꯤꯕ ꯑꯍꯥꯟꯕ ꯃꯦꯆꯇ ꯁꯔꯨꯛ FC ꯌꯥꯏꯔꯤꯄꯣꯛꯅ 7A6 FC ꯀꯥꯏꯔꯪꯕꯨ ꯄꯥꯟꯖꯜ 4-0ꯗ ꯃꯥꯏꯊꯤꯕ ꯄꯤꯈ꯭ꯔꯦ꯫ ꯁꯔꯨꯛ FC ꯌꯥꯏꯔꯤꯄꯣꯛꯀꯤ ꯄꯥꯟꯖꯜꯁꯤꯡ ꯑꯗꯨ ꯁꯔꯤꯞꯅ 14ꯁꯨꯕ ꯑꯃꯁꯨꯡ 24ꯁꯨꯕ ꯃꯤꯅꯠꯇ ꯄꯥꯟꯖꯜ ꯑꯅꯤ, ꯗꯣꯅꯦꯜꯅ 28ꯁꯨꯕ ꯃꯤꯅꯠꯇ ꯄꯥꯟꯖꯜ ꯑꯃ ꯑꯃꯁꯨꯡ ꯗꯥꯅꯤꯌꯦꯜꯅ 35ꯁꯨꯕ ꯃꯤꯅꯠꯇ ꯄꯥꯟꯖꯜ ꯑꯃ ꯆꯟꯈꯤ꯫ ꯃꯦꯆ ꯑꯗꯨꯗ 7A6 FC ꯀꯥꯏꯔꯪꯒꯤ ꯏꯁꯥ ꯑꯃꯁꯨꯡ ꯏꯝꯗꯥꯠꯄꯨ ꯃꯊꯪꯁꯤꯠꯅ 38 ꯑꯃꯁꯨꯡ 47ꯁꯨꯕ ꯃꯤꯅꯠꯁꯤꯡꯗ ꯑꯟꯁꯄꯣꯔꯇꯤꯡ ꯕꯤꯍꯦꯕꯤꯌꯔꯒꯤꯗꯃꯛ ꯌꯦꯜꯂꯣ ꯀꯥꯔꯗꯁꯤꯡ ꯕꯨꯛ ꯇꯧꯈꯤ꯫ ꯒꯣꯋꯥꯗ ꯍꯧꯖꯤꯛ ꯍꯧꯖꯤꯛ ꯆꯠꯊꯔꯤꯕ ꯍꯤꯔꯣ ꯏꯟꯗꯤꯌꯟ ꯁꯨꯄꯔ ꯂꯤꯒꯀꯤ ꯉꯔꯥꯡ ꯁꯥꯟꯅꯈꯤꯕ 43ꯁꯨꯕ ꯃꯦꯆꯇ ꯍꯥꯏꯗ꯭ꯔꯕꯥꯗ FCꯅ ꯑꯣꯗꯤꯁꯥ FCꯕꯨ 6-1ꯗ ꯃꯥꯏꯊꯤꯕ ꯄꯤꯈ꯭ꯔꯦ꯫ ꯂꯤꯒ ꯑꯁꯤꯒꯤ 44ꯁꯨꯕ ꯃꯦꯆ ꯉꯁꯤ ꯅꯨꯃꯤꯗꯥꯡ ꯄꯨꯡ 7:30ꯗꯒꯤ ATK Mohan ꯕꯒꯥꯟꯒ FC ꯒꯣꯋꯥꯒ ꯁꯥꯟꯅꯕ ꯍꯧꯈ꯭ꯔꯦ꯫ ꯍꯌꯦꯡ ꯗꯤꯁꯦꯝꯕꯔ 30 ꯂꯤꯒ ꯑꯁꯤꯒꯤ 45ꯁꯨꯕ ꯃꯦꯆꯇ ꯆꯦꯟꯅꯥꯏ FCꯒ ꯕꯦꯡꯒꯂꯨꯔꯨ FCꯒ ꯁꯥꯟꯅꯔꯒꯅꯤ꯫ ꯄꯣꯏꯟꯠ ꯇꯦꯕꯜꯗ ꯃꯨꯝꯕꯥꯏ ꯁꯤꯇꯤ FCꯅ ꯄꯣꯏꯟꯠ 16 ꯐꯪꯗꯨꯅ ꯑꯍꯥꯟꯕꯗ, ꯍꯥꯏꯗ꯭ꯔꯕꯥꯗ FCꯅ 15 ꯐꯪꯕꯗ ꯑꯅꯤꯁꯨꯕꯗ ꯑꯃꯗꯤ ꯖꯝꯁꯦꯗꯄꯨꯔ FCꯅ ꯄꯣꯏꯟꯠ 13 ꯐꯪꯗꯨꯅ ꯑꯍꯨꯝꯁꯨꯕꯗ ꯂꯩꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯆꯤꯐ ꯃꯤꯅꯤꯁꯇꯔ N ꯕꯤꯔꯦꯟꯅ ꯉꯁꯤ Directorate of Information and Public Relationsꯀꯤ ꯏꯪ 2022ꯒꯤ ꯀꯦꯂꯦꯟꯗꯔ ꯑꯃꯁꯨꯡ ꯗꯥꯏꯔꯤ ꯐꯣꯡꯈ꯭ꯔꯦ꯫ 165ꯁꯨꯕ ꯕꯤꯔ ꯇꯤꯀꯦꯟꯗ꯭ꯔꯖꯤꯠꯀꯤ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯃꯩꯇꯩꯕꯨ ꯁꯦꯗꯨꯜ ꯇ꯭ꯔꯥꯏꯕ ꯂꯤꯁꯇ ꯆꯜꯍꯜꯂꯨ ꯍꯥꯏꯕꯒꯤ ꯈꯣꯡꯖꯪꯁꯤꯡ ꯆꯪꯁꯤꯟꯅꯔꯤ꯫ ꯂꯣꯏꯅꯅ Fifth Cash Prize 9-a-side State Village Open Football Tournament 2021-2022 ꯉꯁꯤꯗꯒꯤ ꯍꯧꯗꯣꯛꯈ꯭ꯔꯦ꯫ ꯉꯁꯤꯒꯤꯗꯃꯛꯇꯗꯤ ꯄꯥꯎꯗꯝ ꯄꯤꯖꯕ ꯃꯇꯥꯡ ꯑꯁꯤ ꯂꯣꯏꯁꯤꯟꯖꯔꯦ꯫ ꯃꯤꯠꯌꯦꯡ ꯇꯥꯕꯤꯔꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫